ꯉꯁꯤꯅ ꯑꯩꯈꯣꯏ ꯑꯍꯨꯝꯁꯨꯕ ꯄꯔꯥ, ꯌꯣꯒ ꯑꯣꯔ ꯁ꯭ꯋꯥꯁꯊ꯭ꯌ, ꯌꯣꯒ ꯑꯃꯁꯨꯡ ꯍꯛꯆꯥꯡ ꯐꯕ ꯍꯥꯏꯕ ꯄꯔꯥꯁꯤ ꯄꯥꯃꯤꯟꯅꯔꯁꯤ꯫ योग की कक्षा, ꯌꯣꯒꯒꯤ ꯀ꯭ꯂꯥꯁꯅꯤ꯫ एक प्रशिक्षक, ꯑꯣꯖꯥ ꯑꯃ, एक प्रदर्शक, ꯎꯠꯅꯅꯕ ꯃꯤꯁꯛ ꯑꯃ, और, ꯑꯃꯁꯨꯡ, कुछ विद्यार्थी, ꯁꯥꯇ꯭ꯔ ꯈꯔ꯫ योग की शिक्षा की तैयारी, ꯌꯣꯒ ꯇꯥꯛꯅꯅꯕꯒꯤ ꯁꯦꯝ ꯁꯥꯕ꯫ विद्यार्थी, ꯁꯥꯇ꯭ꯔꯅ ꯍꯪꯉꯦ, गुरुजी, ꯑꯣꯖꯥꯕꯨ, योग क्या है, ꯌꯣꯒ ꯍꯥꯏꯕꯁꯤ ꯀꯔꯤꯅꯣ? इसके, ꯃꯁꯤꯒꯤ, कौन कौन से, ꯀꯔꯝ ꯀꯔꯝꯕ, लाभ है, ꯀꯥꯟꯅꯕ ꯂꯩꯕꯒꯦ? प्रशिक्षक, ꯑꯣꯖꯥꯅ ꯍꯥꯏꯔꯦ, ध्यान से सुनो, ꯄꯨꯛꯅꯤꯡ ꯆꯪꯅ ꯇꯥꯎ꯫ मनुष्य, ꯃꯤꯑꯣꯏꯕ ꯑꯁꯦ, तीन अवयवों से बना है, ꯄꯣꯠꯁꯛ ꯑꯍꯨꯝꯅ ꯁꯦꯝꯃꯤ꯫ ꯃꯗꯨꯗꯤ ꯀꯔꯤꯅꯣ ꯍꯥꯏꯕ ꯃꯇꯝꯗ, शरीर, ꯍꯛꯆꯥꯡ, मन, ꯄꯨꯛꯅꯤꯡ ꯋꯥꯈꯜ, और, ꯑꯃꯁꯨꯡ, आत्मा, ꯑꯥꯠꯃꯥꯅꯤ꯫ इन तीनों को, ꯃꯁꯤꯒꯤ ꯄꯣꯠꯁꯛ ꯑꯍꯨꯝꯁꯤꯡ ꯑꯁꯤꯕꯨ, अच्छा रखने के लिए, ꯐꯖꯅ ꯊꯝꯅꯕꯒꯤꯗꯃꯛꯇ, तीन बातें, ꯋꯥ ꯑꯍꯨꯝ, आवश्यक है, ꯗꯔꯀꯥꯔ ꯑꯣꯏ꯫ शरीर के लिए, ꯍꯛꯆꯥꯡꯒꯤꯗꯃꯛꯇꯅ, स्वास्थ्य, ꯍꯛꯆꯥꯡ ꯐꯅ ꯂꯩꯕ, मन के लिए, ꯄꯨꯛꯅꯤꯡ ꯋꯥꯈꯜꯒꯤꯗꯃꯛꯇꯅ, स्थिर बुद्धि, ꯑꯆꯦꯠꯄ ꯋꯥꯈꯜ ꯂꯩꯕ, और, ꯑꯃꯁꯨꯡ, आत्मा के लिए, ꯑꯥꯠꯃꯥꯒꯤꯗꯃꯛꯇꯅ, आध्यात्मिक ज्ञान, ꯑꯥꯠꯃꯥꯒ ꯃꯔꯤ ꯂꯩꯅꯕ ꯋꯥꯈꯜ ꯂꯧꯁꯤꯡ, ꯅꯣꯂꯦꯖ ꯗꯔꯀꯥꯔ ꯑꯣꯏ꯫ भारतीय दर्शन शास्त्र में, ꯚꯥꯔꯠꯀꯤ ꯐꯤꯂꯣꯁꯣꯐꯤꯗ, मनुष्य के लिए, ꯃꯤꯑꯣꯏꯕꯒꯤꯗꯃꯛꯇ, तीन तत्व, ꯄꯣꯠꯁꯛ ꯑꯍꯨꯝ, आवश्यक माने गए हैं, ꯗꯔꯀꯥꯔ ꯑꯣꯏ ꯍꯥꯏꯅ ꯂꯧꯅꯩ꯫ ꯃꯗꯨꯗꯤ कर्म, ꯃꯥꯅ ꯃꯥꯅ ꯇꯧꯖꯔꯨꯕ ꯊꯕꯛ, ज्ञान, ꯅꯣꯂꯦꯖ, और, ꯑꯃꯁꯨꯡ, शक्ति, ꯁꯛꯇꯤꯅꯤ꯫ महर्षि पतंजलि के योग सूत्र में भी, ꯃꯍꯔꯁꯤ ꯑꯊꯣꯏꯕ ꯔꯤꯁꯤ ꯄꯇꯟꯖꯂꯤꯒꯤ ꯌꯣꯒꯒꯤ ꯔꯨꯜꯁꯤꯡ ꯑꯗꯨꯗꯁꯨ, इन तीन तत्वों की, ꯃꯁꯤꯒꯤ ꯄꯣꯠꯁꯛ ꯑꯍꯨꯝ ꯑꯁꯤꯒꯤ, चर्चा की गई, ꯅꯩꯅꯔꯝꯃꯤ꯫ इन तीनों को, ꯃꯁꯤꯒꯤ ꯑꯍꯨꯝꯁꯤꯡ ꯑꯁꯤꯕꯨ, एक साथ, ꯑꯃꯠꯇ ꯑꯣꯏꯅ, जोड़कर, ꯄꯨꯟꯁꯤꯜꯂꯒ, रखने का, ꯊꯝꯕꯒꯤ, साधन ही, ꯄꯥꯝꯕꯩ ꯑꯗꯨꯕꯨ, योग है, ꯌꯣꯒꯅꯤ꯫ योग के, ꯌꯣꯒꯒꯤ, आठ अंग हैं, ꯁꯔꯨꯛ ꯅꯤꯄꯥꯜ ꯂꯩ꯫ ꯃꯈꯣꯏꯁꯤꯡ ꯑꯗꯨꯗꯤ यम, नियम, आसन, प्राणायाम, प्रत्याहार, धारणा, ध्यान, और, ꯑꯃꯁꯨꯡ, समाधि, ꯁꯃꯥꯙꯤꯅꯤ꯫ विद्यार्थी, ꯁꯥꯇ꯭ꯔꯅ ꯍꯪꯉꯦ, गुरुजी, ꯑꯣꯖꯥꯕꯨ, आसन क्या है? ꯑꯥꯁꯟ ꯍꯥꯏꯕꯁꯤꯅ ꯀꯔꯤꯅꯣ? प्रशिक्षक, ꯑꯣꯖꯥꯅ ꯈꯨꯝꯃꯦ, आसन, ꯑꯥꯁꯟ ꯍꯥꯏꯕꯁꯦ एक पारंपरिक व्यायाम है, ꯃꯃꯥꯡꯉꯩꯗꯒꯤ ꯇꯧꯗꯨꯅ ꯂꯩꯔꯛꯂꯕ ꯍꯛꯆꯥꯡ ꯁꯥꯖꯦꯜ ꯇꯧꯅꯕꯒꯤ ꯃꯑꯣꯡ ꯑꯃꯅꯤ꯫ जिसका, ꯃꯁꯤꯒꯤ, संबंध, ꯃꯔꯤ ꯂꯩꯅꯕ ꯑꯁꯦ, शरीर, ꯍꯛꯆꯥꯡ, मन, ꯋꯥꯈꯜ, और, ꯑꯃꯁꯨꯡ, आत्मा से है, ꯑꯥꯠꯃꯥꯒ ꯂꯩꯅꯩ꯫ आसन के लिए, ꯑꯥꯁꯟꯒꯤꯗꯃꯛꯇ, सांस का अभ्यास बहुत ज़रूरी है, ꯅꯨꯡꯁꯥ ꯁꯣꯔ ꯍꯣꯟꯕꯒꯤ ꯑꯦꯛꯁꯔꯁꯥꯏꯁ ꯑꯁꯦ ꯌꯥꯝꯅ ꯗꯔꯀꯥꯔ ꯑꯣꯏ꯫ सांस का अभ्यास ही, ꯅꯨꯡꯁꯥ ꯁꯣꯔ ꯍꯣꯟꯕꯒꯤ ꯑꯦꯛꯁꯔꯁꯥꯏꯁꯄꯨ, स्वास्थ्य का, ꯍꯛꯆꯥꯡ ꯐꯕꯒꯤ, आधार है, ꯄꯥꯝꯕꯩꯅꯤ꯫ आसन का अभ्यास करते समय, ꯑꯥꯁꯟꯒꯤ ꯑꯦꯛꯁꯔꯁꯥꯏꯁ ꯇꯧꯔꯤꯉꯩ ꯃꯇꯝꯗ, सांस पर, ꯅꯨꯡꯁꯥ ꯁꯣꯔ ꯍꯣꯟꯕꯗ, नियंत्रण रखना, ꯕꯦꯂꯦꯟꯁ ꯊꯝꯕ ꯑꯁꯦ, बहुत, ꯌꯥꯝꯅ, आवश्यक होता है, ꯗꯔꯀꯥꯔ ꯑꯣꯏ꯫ गोपाल से, ꯒꯣꯄꯥꯜꯗ, बेटा गोपाल, ꯏꯆꯥꯅꯨꯄꯥ ꯒꯣꯄꯥꯜ, तुम सांस को, सांस को ꯍꯥꯏꯕꯗꯤ ꯅꯍꯥꯛꯅ ꯅꯨꯡꯁꯥ ꯁꯣꯔ ꯍꯣꯟꯕꯕꯨ, नियंत्रित करके, ꯅꯤꯌꯣꯝ ꯑꯃꯗ, ꯆꯥꯡ ꯑꯃꯗ ꯊꯝꯂꯒ, आसन की, ꯑꯥꯁꯟꯒꯤ, एक मुद्रा, ꯃꯑꯣꯡ ꯑꯃ, दिखा दो, ꯎꯠꯂꯨ꯫ गोपाल दो तीन आसन दिखाकर, ꯒꯣꯄꯥꯜꯅ ꯑꯥꯁꯟ ꯑꯅꯤ ꯑꯍꯨꯝ ꯎꯠꯂꯒ, सांस लेने के नियम का, ꯅꯨꯡꯁꯥ ꯁꯣꯔ ꯍꯣꯟꯕꯒꯤ ꯅꯤꯌꯝꯕꯨ, प्रदर्शन करता है, ꯎꯠꯂꯤ꯫ विद्यार्थी, ꯁꯥꯇ꯭ꯔꯅ ꯍꯥꯏꯔꯦ, गुरुजी, ꯑꯣꯖꯥꯕꯨ, इससे, ꯃꯁꯤꯗꯒꯤ, हमारे शरीर को, ꯑꯩꯈꯣꯏꯒꯤ ꯍꯛꯆꯥꯡꯗ, क्या लाभ होता है, ꯀꯔꯤ ꯀꯥꯟꯅꯕ ꯐꯪꯕꯒꯦ? प्रशिक्षक, ꯑꯣꯖꯥꯅ ꯍꯥꯏꯔꯦ, योग से, ꯌꯣꯒꯒ, हमारा शरीर, ꯌꯣꯒ ꯇꯧꯕꯅ, हमारा शरीर, ꯑꯩꯈꯣꯏꯒꯤ ꯍꯛꯆꯥꯡ ꯑꯁꯦ, स्वस्थ रहता है, ꯅꯥꯗ ꯌꯦꯛꯇꯅ ꯂꯩ꯫ स्वस्थ शरीर के लिए, ꯅꯥꯗ ꯌꯦꯛꯇꯕ ꯍꯛꯆꯥꯡꯒꯤꯗꯃꯛꯇ, ही, ꯒꯤꯗꯃꯛ, हम, ꯑꯩꯈꯣꯏꯅ, व्यायाम करते हैं, ꯑꯦꯛꯁꯔꯁꯥꯏꯁ ꯇꯧꯔꯤꯕꯅꯤ꯫ ꯍꯥꯏꯕꯗꯤ ꯅꯥꯗ ꯌꯦꯛꯇꯅ ꯂꯩꯅꯕꯒꯤꯗꯃꯛꯇ ꯑꯩꯈꯣꯏꯅ ꯑꯦꯛꯁꯔꯁꯥꯏꯁ ꯇꯧꯅꯔꯤꯕꯅꯤ꯫ और, ꯑꯃꯁꯨꯡ, व्यायाम से, ꯑꯦꯛꯁꯔꯁꯥꯏꯁ ꯇꯧꯕꯅ, हमारा शरीर, ꯑꯩꯈꯣꯏꯒꯤ ꯍꯛꯆꯥꯡ ꯑꯁꯦ, सुडौल, ꯌꯦꯡꯕꯗ ꯐꯖꯕ, और, ꯑꯃꯁꯨꯡ, अच्छा बनता है, ꯑꯐꯕ ꯑꯣꯏꯍꯜꯂꯤ꯫ रोग से बचने के लिए भी, ꯂꯥꯏꯅꯥ ꯂꯥꯏꯑꯣꯡꯁꯤꯡ ꯑꯗꯨꯗꯒꯤ, ꯂꯥꯏꯅꯥ ꯂꯥꯏꯑꯣꯡ ꯀꯌꯥꯗꯒꯤꯁꯨ ꯉꯥꯛꯊꯣꯛꯅꯕꯒꯤꯗꯃꯛꯇ, हम, ꯑꯩꯈꯣꯏꯅ, योगासन करते हैं, ꯌꯣꯒꯥꯁꯟ ꯇꯧꯏ, ꯍꯥꯏꯕꯗꯤ ꯌꯣꯒꯥꯒꯤ ꯑꯥꯁꯟꯁꯤꯡ ꯇꯧꯏ꯫ ꯌꯣꯒꯁꯦ, ꯌꯣꯒ ꯇꯧꯕꯅ शरीर का रक्त, ꯍꯛꯆꯥꯡꯒꯤ ꯏ ꯑꯁꯦ साफ होता है, ꯁꯦꯡꯍꯜꯂꯤ꯫ ꯇꯔꯥꯁꯟꯁꯦ, ꯇꯔꯥꯁꯟ ꯍꯥꯏꯕꯗꯤ ꯌꯣꯒꯥ ꯇꯧꯕꯒꯤ ꯑꯥꯁꯟ ꯃꯈꯜ ꯑꯃꯅꯤ꯫ ꯃꯁꯤꯗꯒꯤ शरीर में, ꯍꯛꯆꯥꯡꯒꯤ, मन का, ꯄꯨꯛꯅꯤꯡ ꯋꯥꯈꯜꯒꯤ, सूक्ष्म भाग बढ़ता है, ꯍꯥꯏꯕꯗꯤ ꯌꯥꯝꯅ ꯀꯨꯞꯄ ꯁꯔꯨꯛꯁꯤꯡ ꯑꯗꯨꯁꯨ ꯍꯦꯟꯒꯠꯍꯜꯂꯤ꯫ ꯕ꯭ꯔꯤꯛꯁꯥꯁꯟꯁꯦ, ꯕ꯭ꯔꯤꯛꯁꯥꯁꯟ ꯍꯥꯏꯔꯤꯕ ꯑꯁꯤ ꯇꯧꯕꯗꯒꯤ शरीर, ꯍꯛꯆꯥꯡ ꯑꯁꯦ सुंदर बन जाता है, ꯌꯦꯡꯕꯗ ꯐꯖꯕ ꯑꯣꯏꯍꯜꯂꯤ꯫ ꯕꯤꯔꯚꯗ꯭ꯔꯥꯁꯟꯁꯦ, ꯕꯤꯔꯚꯗ꯭ꯔꯥꯁꯟ ꯇꯧꯕꯅ कमज़ोर, ꯑꯁꯣꯟꯕ, हृदय गति, ꯍꯥꯔꯠꯀꯤ ꯈꯣꯡꯖꯦꯜ ꯑꯗꯣ, और, ꯑꯃꯁꯨꯡ, रक्त विषाक्तता, ꯍꯥꯏꯕꯗꯤ ꯏ ꯃꯣꯠꯁꯤꯜꯂꯛꯄ ꯑꯗꯣ, ठीक हो जाती है, ꯐꯍꯜꯂꯤ꯫ अतः, ꯃꯔꯝ ꯑꯁꯤꯅ, योग और स्वास्थ्य का, ꯌꯣꯒ ꯑꯃꯁꯨꯡ ꯍꯛꯆꯥꯡ ꯐꯕ, का, ꯒꯤ, संबंध, ꯃꯔꯤ ꯑꯁꯦ, दही छाछ का संबंध जैसा है, ꯀꯔꯗ ꯑꯃꯗꯤ ꯕꯇꯔ ꯃꯤꯜꯛꯀꯤ, ꯁꯪꯒꯣꯝ ꯃꯄꯥꯟ ꯑꯃꯗꯤ ꯁꯪꯒꯣꯝꯒꯤ, संबंध जैसा है, ꯃꯔꯤ ꯂꯩꯅꯕꯒꯨꯝꯕꯅꯤ꯫